ꯒꯦꯠꯀꯤ ꯑꯩ ꯆꯍꯤ 3 ꯐꯖꯅ ꯍꯣꯠꯅꯈꯤ, ꯃꯥꯁꯇꯔ ꯇꯝ ꯇꯝꯅꯁꯨ ꯑꯩ ꯒꯦꯠꯁꯦ ꯑꯩ ꯍꯣꯠꯅꯈꯤ꯫ ꯕꯤꯇꯦꯛꯁꯦ ꯂꯣꯏꯈꯠꯂꯛꯄꯒꯤ ꯅꯧ ꯅꯧꯅ ꯃꯃꯥ ꯕꯕꯥꯅ ꯐꯥꯏꯅꯥꯟꯁꯤꯌꯦꯜ ꯀꯟꯗꯤꯁꯟ, ꯑꯩꯈꯣꯏ ꯐꯥꯏꯅꯥꯟꯁꯤꯌꯦꯜ ꯀꯟꯗꯤꯁꯟꯁꯦ ꯋꯥꯔꯦ ꯍꯥꯏꯅ ꯍꯥꯏꯔꯛꯏ꯫ ꯐꯥꯏꯅꯥꯟꯁꯤꯌꯦꯜ ꯀꯟꯗꯤꯁꯟꯁꯦ ꯋꯥꯔꯛꯄ ꯃꯇꯝꯗ ꯑꯩꯅ ꯐꯦꯃꯤꯂꯤ ꯁꯞꯄꯣꯔꯠ ꯇꯧꯔꯣ, ꯇꯧꯔꯣ, ꯇꯧꯔꯣ ꯍꯥꯏꯅ ꯊꯕꯛ ꯃꯆꯥ ꯃꯁꯨ ꯑꯃ ꯆꯪꯁꯜꯂꯣ, ꯆꯪꯁꯜꯂꯣ, ꯆꯪꯁꯜꯂꯣ ꯍꯥꯏꯅ ꯍꯥꯏꯕꯁꯤꯗ ꯑꯩꯅ ꯉꯥꯏꯈꯣ, ꯑꯩ ꯃꯥꯁꯇꯔꯁꯤꯗꯗꯤ ꯇꯝꯈꯤꯒꯦ ꯍꯥꯏꯅ, ꯑꯩ ꯃꯥꯁꯇꯔꯁꯤꯗꯗꯤ ꯇꯝꯈꯤꯒꯦ ꯍꯥꯏꯅ ꯑꯩꯅ ꯈꯟꯅ ꯂꯥꯏꯔꯤꯛꯁꯦ ꯄꯥꯔꯤꯉꯩꯁꯤꯗ ꯑꯩꯒꯤ ꯊꯋꯥꯏ ꯑꯣꯏꯅ ꯑꯩꯅ ꯈꯟꯖꯕ, ꯊꯋꯥꯏ ꯑꯣꯏꯅ ꯑꯩꯅ ꯈꯟꯖꯕ ꯑꯉꯥꯡꯁꯦ ꯑꯩꯈꯣꯏꯒꯤ ꯄꯨꯟꯁꯤꯁꯤꯗ ꯕꯣꯝ ꯑꯃ ꯇꯥꯔꯛꯄꯗꯧꯅ ꯁꯦꯀꯦꯟ ꯑꯃꯗ ꯑꯩꯈꯣꯏ ꯄꯨꯟꯁꯤꯁꯦ ꯃꯊꯛ ꯃꯈꯥ ꯑꯣꯟꯈ꯭ꯔꯦ꯫ ꯑꯩꯈꯣꯏ ꯄꯨꯟꯁꯤ ꯃꯊꯛ ꯃꯈꯥ ꯑꯣꯟꯈ꯭ꯔꯦ꯫ ꯑꯩꯁꯦ ꯄꯨꯔꯥ ꯊꯃꯣꯏꯁꯦ ꯑꯃꯠꯇ ꯌꯥꯎꯗ꯭ꯔꯦ ꯑꯩꯒꯤ ꯄꯨꯟꯁꯤꯁꯦ꯫ ꯑꯩ ꯊꯋꯥꯏ ꯍꯤꯡꯗꯕꯒ ꯆꯞ ꯃꯥꯟꯅꯗꯨꯅ ꯑꯩꯁꯦ ꯍꯤꯡꯉꯤ꯫ ꯏꯃꯥ ꯏꯄꯥꯁꯤꯅ ꯀꯞꯇꯅ ꯀꯞꯇꯅ ꯑꯌꯨꯛ ꯅꯨꯡꯊꯤꯟ ꯀꯞꯇꯅ ꯃꯇꯝ ꯄꯨꯝꯕꯗ ꯂꯦꯟꯈ꯭ꯔꯦ꯫ ꯑꯩ ꯀꯔꯤ ꯇꯧꯁꯤꯒꯦ, ꯑꯩ ꯀꯔꯤ ꯇꯧꯁꯤꯒꯦ ꯍꯥꯏꯅ ꯈꯟꯗ꯭ꯔꯦ꯫ ꯁꯤ ꯈꯜꯂꯛꯄ ꯃꯇꯝꯗ ꯑꯩ ꯀꯔꯤꯝ, ꯑꯩꯉꯣꯟꯗ ꯃꯇꯦꯡ ꯄꯥꯡꯕꯤꯅꯕꯁꯦ ꯀꯔꯤꯝꯇ ꯂꯩꯇꯦ꯫ ꯂꯥꯏꯔꯤꯛꯁꯤꯇꯅꯤꯀꯣ ꯑꯩꯉꯣꯟꯗ ꯃꯇꯦꯡ ꯄꯥꯡꯗꯣꯏꯁꯦ ꯍꯥꯏꯅ ꯈꯜꯂꯒ ꯋꯥꯔꯛꯄ ꯇꯟꯖꯥ ꯈꯨꯗꯤꯡꯒꯤ ꯂꯥꯏꯔꯤꯛꯁꯦ ꯄꯥꯏ, ꯂꯥꯏꯔꯤꯛꯁꯦ ꯄꯥꯏ꯫ ꯑꯁꯨꯝ ꯂꯥꯏꯔꯤꯛꯁꯦ ꯄꯥꯕꯁꯤꯗ IOCL ꯁꯤꯐꯥꯎꯗꯤ ꯑꯩ ꯒꯦꯠꯁꯦ ꯁ꯭ꯀꯣꯔꯁꯦ ꯋꯥꯡꯗꯕꯅꯤꯅ ꯑꯩ ꯑꯗꯨꯕꯨꯗꯤ ꯉꯝꯍꯧꯗ꯭ꯔꯦ꯫ ꯑꯗꯨꯅ ꯑꯩꯅ ꯒꯦꯠꯀꯤ ꯇꯦꯛꯅꯤꯀꯦꯜ ꯅꯣꯂꯦꯖꯁꯦ ꯑꯩꯉꯣꯟꯗ ꯂꯣꯏꯅ ꯂꯩꯕꯅꯤꯅ ꯀꯣꯟꯅ APSCꯒꯤ ꯄꯔꯤꯈꯥꯁꯦ ꯊꯥꯔꯨꯕ ꯃꯇꯝꯗꯗꯤ APSCꯒꯤꯁꯤ ꯑꯩꯉꯣꯟꯗ ꯏꯂꯥꯏ ꯂꯥꯏꯔꯝꯃꯦ꯫ ꯀꯩꯒꯤꯅꯣ ꯒꯦꯠꯀꯤ ꯀꯝꯄꯤꯌꯔꯗ APSCꯒꯤꯁꯦ ꯌꯥꯝꯅ ꯂꯥꯏ, ꯁꯦꯟꯇ꯭ꯔꯦꯜꯒꯤ ꯀꯝꯄꯤꯌꯔꯗ꯫ ꯑꯩꯅ ꯊꯥꯔꯛꯄꯁꯤꯗ ꯑꯩꯁꯦ ꯈꯜꯂꯒ ꯑꯩ ꯊꯕꯛꯁꯨ ꯊꯥꯗꯣꯛꯑꯝꯃꯒ ꯂꯥꯛꯑꯝꯃꯦ꯫ ꯃꯃꯥꯡꯗ ꯑꯩꯅ ꯊꯕꯛ ꯇꯧꯔꯝꯕꯗꯣ MTechꯁꯦ ꯂꯣꯏꯔꯒ ꯊꯥꯗꯣꯛꯑꯝꯃꯦ꯫ ꯑꯩ ꯇꯧꯗꯤ ꯇꯧꯔꯅꯤ ꯍꯥꯏꯅ, ꯀꯔꯤꯅꯣ ꯑꯃꯗꯤ ꯑꯩ ꯁꯣꯏꯗꯅꯃꯛꯀꯤ ꯑꯣꯏꯔꯅꯤ ꯍꯥꯏꯅ꯫ ꯌꯨꯝꯗ ꯂꯥꯛꯄꯁꯤꯒꯁꯨ ꯁꯨꯝ ꯑꯩꯉꯣꯟꯗ ꯄ꯭ꯔꯦꯁꯔ ꯈꯔ ꯂꯩꯈꯤ, ꯑꯩꯉꯣꯟꯗꯒꯤ ꯊꯕꯛꯁꯦ ꯆꯪꯗꯕꯁꯤꯗꯅꯦ꯫ ꯑꯗꯨꯝ ꯃꯌꯥꯝꯁꯤꯅꯁꯨ ꯑꯩꯉꯣꯟꯗ ꯍꯪꯕꯁꯦ ꯑꯩ ꯏꯀꯥꯏꯒꯨꯝ, ꯃꯄꯥꯟ ꯊꯣꯛꯅꯤꯡꯗꯕꯒꯨꯝ ꯑꯗꯨꯝ ꯇꯧꯅ ꯑꯩ ꯃꯤ ꯑꯣꯏꯔꯒꯦ ꯍꯥꯏꯅ ꯑꯩꯅ ꯂꯥꯏꯔꯤꯛꯁꯤꯗ ꯑꯗꯨꯝ ꯄꯥꯔꯒ ꯂꯩꯈꯤꯕꯁꯤꯗ ꯉꯁꯤ ꯑꯩꯅ ꯑꯁꯨꯃꯥꯏꯅ ꯑꯣꯏꯕꯁꯦ ꯐꯪꯖꯔꯛꯄꯅꯤ꯫ ꯑꯗꯨꯅꯤ ꯃꯌꯥꯝꯒꯤ ꯕ꯭ꯂꯦꯁꯤꯡꯁ ꯑꯁꯤ ꯄꯤꯕꯤꯗꯨꯅ ꯑꯩꯉꯣꯟꯗ ꯑꯇꯩꯁꯨ ꯑꯩꯒꯤ ꯐ꯭ꯌꯨꯆꯔꯗ ꯑꯩ ꯆꯥꯎꯈꯠꯄꯁꯦ ꯑꯣꯏꯖꯒꯦ ꯍꯥꯏꯅ ꯃꯌꯥꯝꯅ ꯉꯁꯤ ꯂꯥꯛꯄꯤꯗꯨꯅ ꯑꯩꯉꯣꯟꯗ ꯕꯣꯔ ꯄꯤꯕ꯫